ꯃꯌꯥꯝꯒ ꯄꯨꯟꯁꯟꯅꯤꯡꯉꯥꯏ, ꯀꯨꯀꯤꯁꯤꯡꯒ ꯄꯨꯟꯁꯟꯅꯤꯡꯉꯥꯏ ꯈꯣꯠꯅꯤꯡꯉꯥꯏ ꯄꯤꯁꯀꯤ ꯋꯥꯔꯤ ꯁꯥꯟꯅꯩꯌꯦ꯫ ꯃꯣꯏꯒ ꯄꯨꯟꯁꯟꯅꯤꯡꯉꯥꯏꯒꯤ ꯄꯤꯁꯇꯨ ꯁꯥꯏꯠ ꯑꯃꯗ ꯊꯝꯈ꯭ꯔꯒ ꯅꯣꯏ ꯃꯁꯦꯟ ꯄꯨꯟꯁꯟꯕ ꯉꯝꯗ꯭ꯔꯤꯕ ꯀꯣ꯫ ꯃꯤꯒꯤꯗꯤ ꯇꯣꯛꯈ꯭ꯔꯣ, ꯅꯣꯏ ꯃꯁꯦꯟ ꯄꯨꯟꯁꯟꯕ ꯉꯝꯕ꯭ꯔꯥ ꯁꯤꯅꯦꯕ꯫ ꯉꯝꯗꯦ꯫ ꯑꯩꯈꯣꯏ ꯅꯥꯒꯥꯁꯤꯡ, ꯑꯩꯈꯣꯏ ꯏꯟꯗꯤꯖꯤꯅꯁ ꯑꯇꯣꯞꯄꯗꯤ ꯃꯌꯥꯝꯕꯅꯦ ꯍꯥꯏꯔꯦꯀꯣ꯫ ꯏꯃꯥꯒꯤ ꯃꯔꯤ ꯃꯇꯥꯁꯤꯅ ꯍꯦꯟꯅ ꯅꯨꯡꯁꯤꯕꯅꯦ꯫ ꯃꯄꯥꯒꯤ ꯃꯔꯤ ꯃꯇꯥꯗꯒꯤ ꯍꯦꯟꯅ ꯏꯃꯥꯒꯤ ꯃꯔꯤ ꯃꯇꯥꯁꯤ ꯍꯦꯟꯅ ꯅꯨꯡꯁꯤꯕꯅꯦ꯫ ꯍꯧꯖꯤꯛ ꯂꯝꯗꯝ ꯑꯁꯤꯗ ꯑꯩꯈꯣꯏ ꯅꯥꯒꯥꯁꯤꯡꯗꯤ ꯐꯣꯡꯅ ꯃꯩꯇꯩ ꯅꯣꯏꯉꯣꯟꯗ ꯑꯩꯈꯣꯏ ꯃꯤꯆꯪ ꯆꯪꯕꯁꯨ, "ꯑꯩꯈꯣꯏ ꯅꯣꯏꯒꯤꯗꯃꯛ ꯂꯦꯞꯄꯦ" ꯍꯥꯏꯅ ꯆꯪꯕ ꯉꯝꯕ ꯅꯥꯒꯥ ꯑꯃꯁꯨ ꯊꯣꯛꯂꯛꯇꯦ꯫ ꯑꯩꯁꯨ ꯎꯑꯦ꯫ ꯃꯅꯨꯡꯗ ꯂꯣꯏ ꯁꯥꯟꯅꯕ ꯉꯥꯛꯇꯅꯦ꯫ ꯑꯗꯨ ꯎꯔꯤꯕ ꯃꯁꯤꯡꯗ ꯅꯣꯏꯒꯤꯗꯃꯛꯇ ꯂꯦꯞꯄꯤꯔꯤꯕ ꯃꯩꯇꯩ ꯄꯥꯉꯜ, ꯑꯩꯈꯣꯏ ꯅꯤꯉꯣꯜ ꯃꯆꯥꯅꯦꯅ ꯂꯦꯞꯄꯤꯔꯤꯕ ꯃꯩꯇꯩ ꯄꯥꯉꯜꯁꯤꯡ ꯐꯥꯎꯕꯗꯁꯨ ꯅꯣꯏꯁꯤ ꯈꯣꯟꯁꯤꯟꯕ ꯉꯝꯗꯦꯕ, ꯍꯥꯏꯊꯤꯕꯤꯌꯦꯕ꯫ ꯃꯣꯏꯅ ꯋꯥꯛꯐ ꯑꯦꯃꯦꯟꯃꯦꯟ ꯕꯤꯜ ꯊꯣꯛꯄ ꯃꯇꯝꯗ, ꯔꯦꯂꯤ ꯆꯠꯄ ꯃꯇꯝꯗ ꯅꯣꯏꯅ ꯀꯔꯤ ꯍꯥꯏꯌꯦ? "ꯑꯁ, ꯕꯪꯒ꯭ꯂꯥꯗꯦꯁ ꯃꯥꯜꯂꯦ, ꯑꯗꯨ ꯃꯥꯜꯂꯦ"꯫ ꯃꯥꯜꯂꯤꯕꯗꯨ ꯃꯣꯏꯅ ꯃꯥꯟꯅꯤꯡꯉ ꯃꯥꯟꯕ꯭ꯔꯥ ꯍꯥꯏꯕꯅꯦꯗ꯫ ꯃꯩꯇꯩ ꯅꯤꯡꯊꯧꯗꯨꯅ, ꯑꯗꯨꯉꯩꯒꯤ ꯅꯤꯡꯊꯧꯗꯨꯅ ꯃꯥꯏ ꯃꯆꯥ ꯃꯁꯨ ꯅꯨꯄꯤ ꯑꯩꯈꯣꯏꯒꯤ ꯃꯩꯇꯩ ꯅꯤꯉꯣꯜꯁꯤꯡꯗꯨ ꯃꯣꯏꯅ ꯄꯤꯈꯤꯕ ꯅꯠꯇ꯭ꯔꯣ? ꯃꯩꯇꯩ ꯅꯤꯉꯣꯜꯁꯤꯡꯗꯨꯅ ꯑꯩꯈꯣꯏ ꯃꯨꯁꯂꯤꯝ ꯃꯆꯥꯗꯨꯗ ꯌꯨꯝ ꯄꯥꯜꯂꯒꯦꯅ ꯆꯠꯄ ꯅꯠꯇꯦꯅ꯫ ꯅꯤꯡꯊꯧꯗꯨꯒꯤ ꯌꯥꯊꯪꯅꯦꯅ ꯆꯠꯂ ꯃꯆꯥ ꯃꯁꯨ ꯙꯔꯥ ꯃꯌꯥꯝꯗꯨ ꯄꯣꯛꯂꯛꯄ ꯉꯥꯛꯇꯪꯅꯦ꯫ ꯑꯗꯨꯉꯣꯟꯗ ꯀꯔꯤꯒꯤ ꯅꯣꯏ ꯍꯥꯏꯊꯤꯕ꯭ꯔꯥ ꯍꯥꯏꯕꯅꯦꯗ꯫ ꯃꯣꯏꯗꯤ ꯐꯣꯡꯅ ꯅꯣꯏꯒꯤꯗꯃꯛ ꯂꯦꯞꯄ ꯅꯠꯇ꯭ꯔꯣ? ꯍꯣꯏ, ꯅꯣꯏꯅ ꯈꯜꯂꯦ ꯕꯪꯒ꯭ꯂꯥꯗꯦꯁꯇꯒꯤ ꯏꯃꯤꯒ꯭ꯔꯦꯟ ꯑꯣꯏꯕ ꯑꯗꯨ ꯑꯗꯥ꯫ ꯑꯗꯨꯕꯨꯗꯤ ꯃꯇꯝ ꯂꯥꯛꯀꯅꯤ꯫ ꯑꯗꯨ ꯍꯧꯖꯤꯛꯁꯦ ꯑꯗꯨꯒꯤ ꯃꯇꯝꯔꯥ ꯍꯥꯏꯕꯅꯦꯗ꯫ ꯍꯧꯖꯤꯛ ꯑꯗꯨ ꯊꯤꯒꯠꯄꯒꯤ ꯃꯇꯝ ꯅꯠꯇꯦ꯫ ꯍꯧꯖꯤꯛꯁꯦ ꯑꯩꯈꯣꯏ ꯃꯤꯆꯪ ꯈꯣꯝꯕ ꯃꯇꯝꯅꯦ꯫ ꯑꯩꯒꯤ ꯃꯤꯁꯤ ꯀꯗꯥꯏꯗ ꯂꯩꯒꯦ ꯍꯥꯏꯅ ꯃꯤꯆꯪ ꯈꯣꯝꯕ ꯃꯇꯝꯅꯦ ꯍꯥꯏꯕꯅꯦꯗ꯫ ꯅꯣꯏꯒꯤꯗꯃꯛ ꯐꯣꯡꯅ ꯂꯦꯞꯄꯤꯕ ꯃꯩꯇꯩ ꯄꯥꯉꯜ, "ꯑꯩꯈꯣꯏ ꯃꯩꯇꯩ ꯅꯤꯉꯣꯜꯒꯤ ꯃꯆꯥꯅꯤꯀꯣ, ꯃꯩꯇꯩ ꯅꯤꯉꯣꯜꯒꯤ ꯃꯆꯥꯅꯤꯀꯣ" ꯍꯥꯏꯕ ꯃꯤ ꯐꯥꯎꯕꯗ ꯅꯣꯏ ꯍꯥꯏꯊꯤꯌꯦꯕ꯫ ꯑꯩꯈꯣꯏꯗꯤ ꯃꯄꯥ ꯃꯄꯥꯒꯤ ꯃꯤꯅꯦꯕ꯫ ꯅꯣꯏ ꯑꯩꯈꯣꯏꯗꯤ, ꯑꯩꯈꯣꯏ ꯏ ꯑꯃꯅꯦ꯫ ꯑꯩꯈꯣꯏ ꯅꯣꯏꯉꯣꯟꯗ ꯊꯥꯖꯕꯁꯤ ꯀꯗꯥꯏꯗ ꯊꯥꯖꯕ ꯊꯝꯒ꯭ꯔꯥ ꯍꯥꯏꯕꯅꯦꯗ꯫ ꯑꯁꯦꯡꯕ ꯍꯤꯁꯇ꯭ꯔꯤ ꯈꯪꯒꯦ ꯍꯥꯏꯔꯗꯤꯀꯣ, ꯍꯅꯨꯕ ꯍꯅꯨꯕꯤꯒꯤ ꯃꯅꯥꯛꯇ ꯐꯝꯃꯣ, ꯍꯤꯁꯇ꯭ꯔꯤ ꯂꯩꯕꯅꯦ ꯑꯗꯨꯗ꯫ ꯃꯄꯥ ꯃꯄꯨꯒꯤ ꯃꯅꯥꯛꯇꯅꯦ ꯇꯣꯏꯅ ꯐꯝꯃꯣ, ꯍꯤꯁꯇ꯭ꯔꯤꯗ ꯑꯃꯃꯝ ꯊꯣꯛꯂꯛꯄꯅꯦ꯫ ꯍꯤꯁꯇ꯭ꯔꯤ ꯑꯁꯦꯡꯕꯗꯣ ꯑꯗꯨꯅꯦ꯫ ꯍꯟꯗꯛꯀꯤ ꯂꯥꯟꯁꯤꯗ ꯌꯥꯝꯅ ꯅꯨꯡꯉꯥꯏꯕ, ꯋꯥꯈꯜ ꯅꯨꯡꯉꯥꯏꯕ ꯑꯃ ꯂꯩꯕꯁꯤ ꯀꯔꯤꯅꯣ ꯍꯥꯏꯕ ꯀꯥꯟꯗ, ꯍꯥꯟꯅ ꯑꯩꯈꯣꯏꯒꯤ ꯌꯦꯛ ꯁꯂꯥꯏ ꯈꯪꯉꯝꯗꯕ, ꯁꯤꯅ ꯏꯟꯗꯤꯖꯤꯅꯁꯅꯦ ꯈꯪꯉꯝꯗꯕ, ꯑꯁꯤꯅ ꯑꯁꯤꯒꯤ ꯂꯨꯞꯅꯦ ꯈꯪꯉꯝꯗꯕ, ꯑꯁꯤꯅ ꯑꯁꯤ ꯖꯥꯇꯤꯅꯦ ꯈꯪꯉꯝꯗꯕꯁꯦ, ꯁꯤ ꯂꯥꯟꯁꯤꯅ ꯃꯔꯝ ꯑꯣꯏꯔꯒ ꯑꯩꯈꯣꯏ ꯈꯪꯈ꯭ꯔꯦꯕ꯫ ꯑꯗꯨꯒꯨꯝꯕ ꯈꯜꯂꯒꯗꯤ ꯋꯥꯈꯜ ꯌꯥꯝ ꯅꯨꯡꯉꯥꯏꯌꯦ꯫ ꯂꯥꯟꯒꯤ ꯋꯥꯔꯒ ꯂꯥꯟ ꯇꯧꯕꯕꯨ ꯅꯨꯡꯉꯥꯏꯌꯦ ꯍꯥꯏꯕ ꯅꯠꯇꯦꯀꯣ꯫ ꯅꯣꯏꯅ ꯂꯝꯕꯤ ꯊꯤꯔꯛ, ꯅꯣꯏꯅ ꯏꯟꯗꯤꯖꯤꯅꯁꯅꯦ, ꯑꯁꯤꯅ ꯏꯟꯗꯤꯖꯤꯅꯁꯅꯦ, ꯑꯁꯤꯅ ꯅꯠꯇꯦ ꯍꯥꯏꯕꯒꯤ ꯋꯥꯈꯜꯂꯣꯟ ꯑꯃ ꯅꯣꯏꯒꯤ ꯋꯥꯈꯜꯗ ꯐꯥꯎꯔꯛꯍꯟꯕꯁꯦ, ꯑꯁꯤꯒꯤꯗꯃꯛꯇꯗꯤ ꯂꯥꯟꯁꯤ ꯏꯁꯣꯔꯅ ꯂꯥꯛꯍꯟꯕꯅꯤ, ꯃꯆꯤꯟ ꯃꯅꯥꯎ ꯃꯁꯛ ꯈꯪꯅꯔꯁꯅꯨ ꯍꯥꯏꯅ ꯂꯥꯛꯍꯟꯕꯅꯤ ꯍꯥꯏꯅ ꯈꯜꯂꯦ꯫ ꯄꯥꯟꯗꯕꯀꯤ ꯃꯉꯥ ꯈꯛꯇꯪꯗꯨꯅ ꯂꯥꯟꯗꯣ ꯉꯝꯃꯦꯕ꯫ ꯀꯔꯤꯒꯤꯅꯣ? ꯃꯣꯏꯒꯤꯗ ꯀ꯭ꯔꯤꯁꯅ ꯍꯥꯏꯕ ꯂꯩꯌꯦꯕ꯫ ꯀ꯭ꯔꯤꯁꯅꯁꯦ ꯅꯣꯏꯒꯤ ꯃꯤ ꯂꯩꯇꯦ, ꯄꯨꯀꯝ ꯄꯥꯡꯒꯟꯕ ꯂꯩꯇꯦ ꯍꯥꯏꯔꯒꯁꯨ ꯅꯣꯏꯒꯤꯗꯃꯛꯇꯁꯨ ꯑꯃ ꯂꯥꯛꯀꯅꯤ ꯍꯥꯏꯕꯅꯦꯗ꯫ ꯀꯔꯅ ꯐꯥꯎꯕꯗꯣ ꯃꯌꯥꯝꯕꯅꯦꯕ, ꯄꯣꯛꯃꯤꯟꯅꯩꯌꯦ ꯈꯪꯗꯕꯗꯣ ꯑꯀꯣꯟꯕꯗ ꯈꯪꯉꯁꯨ ꯀꯔꯅꯗꯨꯅ ꯃꯆꯤꯟ ꯃꯅꯥꯎꯗꯣ ꯍꯥꯠꯈꯤꯗꯦꯕ, ꯃꯥꯅ ꯍꯥꯠꯄ ꯉꯝꯕꯗꯣ꯫ ꯑꯗꯨꯒꯤ ꯅꯨꯡꯒꯤ ꯑꯣꯏꯕ ꯑꯥꯔꯊꯗꯨ ꯅꯣꯏꯁꯨ ꯈꯪꯕꯤꯌꯣꯕ꯫ ꯁꯨꯛꯍꯥꯠ ꯍꯥꯠꯂꯣꯏ, ꯅꯣꯏꯒꯤꯗꯃꯛ ꯀꯠꯊꯣꯛꯈꯤꯕꯁꯨ ꯌꯥꯏꯌꯦ, ꯑꯗꯨꯕꯨ ꯑꯗꯨꯒꯤ ꯚꯦꯂ꯭ꯌꯨꯗꯨ ꯈꯪꯕꯤꯌꯣ ꯍꯥꯏꯕ꯫ ꯑꯗꯨꯗꯒꯤ ꯀꯟꯇꯦꯟꯠ ꯀ꯭ꯔꯤꯌꯦꯇꯔꯁꯤꯡꯅ ꯀꯔꯤ ꯇꯧꯔꯅꯤ? ꯑꯩꯈꯣꯏꯅ ꯋꯥ ꯑꯃ ꯉꯥꯡꯕꯁꯤ ꯄꯣꯂꯤꯇꯤꯛꯁꯀꯤ ꯇꯥꯏꯞꯇ, ꯑꯁ, ꯃꯥꯁꯤꯅ ꯀꯩꯅꯣ ꯀꯣꯡꯒ꯭ꯔꯦꯁꯇꯒꯤ ꯉꯥꯡꯈ꯭ꯔꯦ, BJPꯗꯤ, ꯑꯩꯈꯣꯏꯅ ꯁꯤꯗ ꯄꯕ꯭ꯂꯤꯛꯇ ꯉꯥꯡꯕꯁꯤ ꯏꯂꯦꯛꯁꯟ ꯈꯣꯝꯕꯒꯤ ꯇꯥꯏꯞꯇ ꯑꯃꯨꯛꯀ ꯏꯊꯣꯛꯄꯤꯕ꯫ ꯍꯣꯏ, ꯖꯥꯠ ꯖꯥꯠ ꯏꯕꯤꯕ ꯋꯥꯅꯤꯗ꯫ ꯂꯥꯜꯍꯧꯕ, ꯂꯥꯟ ꯇꯧꯔꯤꯕ, ꯃꯅꯤꯄꯨꯔꯁꯤꯕꯨ ꯃꯥꯌꯣꯛꯅꯔꯤꯕꯁꯤꯡꯅꯗꯤ ꯕꯔꯃꯥ ꯃꯅꯨꯡꯁꯤꯗ ꯃꯥꯌꯣꯛꯅꯔꯒ ꯁꯤꯈ꯭ꯔꯦ ꯇꯥꯔꯗꯤ ꯐꯦꯁꯕꯨꯛꯇ ꯑꯩꯈꯣꯏꯒꯤ ꯑꯣꯖꯥ ꯖꯣꯏꯀꯨꯃꯥꯔꯒꯤ ꯏꯁꯩ "ꯆꯠꯂꯣꯀꯣ" ꯍꯥꯏꯅ ꯐꯣꯇꯣ ꯊꯥꯒꯠꯄꯤꯔꯛꯑꯒ, "ꯌꯥꯏꯐꯔꯦ, ꯔꯦꯁ ꯏꯟ ꯄꯤꯁ" ꯍꯥꯏꯕꯤꯌꯦ꯫ ꯃꯣꯏꯅ ꯑꯥꯗ ꯕꯔꯃꯥꯗ ꯋꯥꯕꯗꯣ ꯇꯝꯄꯥꯛꯇ ꯂꯩꯔꯤꯕ ꯑꯩꯈꯣꯏꯁꯤꯅꯗꯤ ꯎꯕ꯭ꯔꯥ ꯍꯥꯏꯕꯅꯦꯗ꯫ ꯎꯕꯤꯐꯝ ꯊꯣꯛꯑꯦ꯫ ꯂꯥꯟ ꯑꯁꯦꯡꯕꯗꯣ ꯃꯅꯨꯡꯗꯅꯦ ꯇꯧꯔꯤꯁꯦ꯫ ꯕꯔꯃꯥꯗ ꯂꯩꯕ ꯃꯤ ꯌꯥꯝ ꯋꯥꯕꯅꯦ꯫ ꯃꯩꯇꯩ ꯑꯣꯏꯁꯅꯨ, ꯅꯥꯒꯥ ꯑꯣꯏꯁꯅꯨ, ꯕꯔꯃꯥꯗ ꯂꯩꯔꯒ ꯂꯥꯟ ꯃꯥꯌꯣꯛꯃꯤꯟꯅꯔꯤꯁꯦ, ꯑꯁꯦꯡꯕ ꯂꯥꯟꯗꯣ ꯑꯗꯨꯅꯦ꯫ ꯅꯤꯡꯇꯝꯕ ꯐꯪꯒꯦ, ꯃꯅꯤꯄꯨꯔꯁꯦ ꯃꯌꯥꯝꯗꯒꯤ ꯃꯤꯈꯥ ꯄꯣꯟꯍꯜꯂꯣꯏꯒꯦ ꯍꯥꯏꯔꯗꯤ ꯑꯩꯈꯣꯏꯅ ꯆꯥꯎꯔꯦ ꯍꯥꯏꯕꯁꯤ ꯈꯟꯕꯤꯗꯕ꯫ ꯑꯩꯈꯣꯏꯁꯦ ꯃꯤꯒꯤ ꯃꯈꯥꯗ ꯂꯩꯌꯦꯀꯣ, ꯂꯤꯗꯔ ꯍꯥꯏꯕꯁꯤꯗꯤ ꯃꯤ ꯈꯣꯟꯒꯗꯧꯕꯅꯤꯀꯣ ꯍꯥꯏꯕꯒꯤ ꯋꯥꯈꯜꯂꯣꯟꯗ ꯂꯩꯔꯒ ꯑꯩꯈꯣꯏ ꯃꯌꯥꯝꯁꯤ ꯈꯣꯟꯖꯟꯕꯤꯌꯣ꯫ ꯑꯁꯤ ꯃꯥꯅ ꯍꯥꯏꯔꯒ ꯑꯩꯈꯣꯏꯅ ꯈꯣꯟꯒꯗꯧꯕ ꯃꯥꯟꯕ꯭ꯔꯥ ꯍꯥꯏꯅꯁꯨ ꯈꯟꯒꯅꯨ꯫ ꯅꯣꯏ ꯑꯃꯅ ꯊꯣꯛꯂꯛꯄꯗ ꯑꯅꯤ ꯊꯣꯛꯂꯛꯀꯅꯤ꯫ ꯅꯣꯏꯒꯤꯗꯃꯛ ꯑꯩꯈꯣꯏ ꯑꯗꯨꯝ ꯂꯦꯞꯀꯅꯤ꯫ ꯑꯩꯅ ꯍꯥꯏꯕꯁꯤꯅꯦ, ꯀꯔꯅꯅꯅꯦ ꯃꯆꯤꯟ ꯃꯅꯥꯎ ꯍꯥꯠꯈꯤꯗꯕꯅꯦ꯫ ꯑꯗꯨ ꯄꯨꯟꯁꯤꯗ ꯀꯥꯎꯒꯅꯨ꯫ ꯌꯥꯝꯅ ꯑꯩꯅ ꯐꯣꯡꯅ ꯍꯥꯏꯈ꯭ꯔꯗꯤ ꯑꯃꯨꯛꯀ ꯚꯥꯏꯔꯦꯜ ꯆꯠꯄꯅꯦ, ꯖꯥꯠ ꯖꯥꯠ ꯉꯥꯡꯕꯤꯌꯦ꯫ ꯑꯗꯨꯒꯤ ꯑꯩ ꯍꯥꯏꯗꯕ꯫ ꯑꯗꯨꯅꯤꯅ ꯍꯤꯁꯇ꯭ꯔꯤ, ꯑꯩꯈꯣꯏꯒꯤ ꯃꯍꯥꯚꯥꯔꯠꯀꯤ ꯋꯥꯔꯤ ꯈꯪꯕꯁꯤꯡꯅ ꯍꯥꯏꯕꯤꯌꯣ, ꯀꯔꯅꯅꯅꯦ ꯃꯆꯤꯟ ꯃꯅꯥꯎ ꯃꯉꯥꯗꯣ ꯍꯥꯠꯈꯤꯗꯕꯅꯦ, ꯉꯝꯕ ꯐꯥꯎꯗꯁꯨ ꯀꯟꯈꯤꯕꯅꯦ꯫ ꯑꯗꯨꯃꯥꯏꯅ ꯅꯣꯏ ꯑꯩꯈꯣꯏꯒꯤ ꯃꯔꯤꯗꯤ ꯁꯤꯕ ꯐꯥꯎꯕ ꯈꯠꯅꯔꯁꯨ ꯆꯩꯅꯔꯁꯨ ꯁꯨꯝ ꯂꯩꯒꯗꯧꯕ ꯉꯥꯛꯇꯪꯅꯦ꯫ ꯑꯗꯨꯕꯨ ꯅꯣꯏ ꯍꯥꯏꯔꯤꯕ ꯑꯩꯈꯣꯏꯒꯤ ꯃꯩꯇꯩ ꯖꯥꯇꯤꯁꯤꯡꯁꯦ ꯐꯖꯅ ꯑꯃꯔꯛ ꯄꯨꯟꯁ